ꯑꯇꯣꯞꯄ ꯄꯥꯔꯇꯤꯗꯒꯤ ꯆꯪꯂꯛꯄꯁꯤꯡ MLA doctor ꯎꯁꯝ ꯗꯦꯕꯦꯟꯅ ꯍꯔꯥꯎ ꯇꯔꯥꯝꯅ ꯑꯣꯛꯈ꯭ꯔꯦ꯫ ꯋꯥꯕꯒꯥꯏ ꯀꯦꯟꯗ꯭ꯔꯒꯤ ꯃꯅꯨꯡ ꯆꯟꯅ ꯂꯩꯕ ꯍꯥꯡꯒꯨꯟ, ꯉꯥꯈꯥꯄꯥꯠ ꯑꯃꯗꯤ ꯁꯟꯊꯦꯜꯗꯒꯤ ꯍꯥꯟꯅ ꯑꯇꯣꯞꯄ ꯄꯥꯔꯇꯤꯗ ꯚꯣꯠ ꯄꯤꯔꯝꯕ ꯃꯤꯑꯣꯏ 200ꯔꯣꯝ ꯋꯥꯕꯒꯥꯏ ꯀꯦꯟꯗ꯭ꯔꯒꯤ MLA doctor ꯎꯁꯝ ꯗꯦꯕꯦꯟꯗ ꯁꯧꯒꯠꯂꯒꯅꯤ ꯍꯥꯏꯗꯨꯅ BJPꯗ ꯆꯪꯂꯛꯄꯗ MLA doctor ꯎꯁꯝ ꯗꯦꯕꯦꯟꯅ ꯍꯔꯥꯎ ꯇꯔꯥꯝꯅ ꯑꯣꯛꯈ꯭ꯔꯦ꯫ BJPꯗ ꯅꯧꯅ ꯆꯪꯂꯛꯂꯕꯁꯤꯡꯕꯨ MLA doctor ꯎꯁꯝ ꯗꯦꯕꯦꯟꯅ ꯍꯔꯥꯎ ꯇꯔꯥꯝꯅ ꯑꯣꯛꯄꯒꯤ ꯊꯧꯔꯝ ꯑꯃ ꯉꯁꯤ ꯍꯥꯡꯒꯨꯟ ꯃꯌꯥꯏ ꯂꯩꯀꯥꯏꯗ ꯂꯩꯕ ꯅꯣꯡꯌꯥꯏꯃꯌꯨꯝ ꯑꯌꯨꯕ ꯑꯂꯤꯒꯤ ꯌꯨꯝꯗ ꯄꯥꯡꯊꯣꯛꯈ꯭ꯔꯦ꯫ ꯍꯥꯡꯒꯨꯟ ꯉꯥꯈꯥꯄꯥꯠ ꯗꯦꯚꯂꯞꯃꯦꯟꯠ ꯀꯃꯤꯇꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯋꯥꯕꯒꯥꯏ ꯀꯦꯟꯗ꯭ꯔꯒꯤ MLA doctor ꯎꯁꯝ ꯗꯦꯕꯦꯟꯅ ꯆꯤꯐ ꯒꯦꯁ꯭ꯠ, ꯍꯥꯡꯒꯨꯟ ꯗꯦꯚꯂꯞꯃꯦꯟꯠ ꯀꯃꯤꯇꯤꯒꯤ ꯄ꯭ꯔꯁꯤꯗꯦꯟꯠ MK ꯁꯍꯤꯗ ꯈꯥꯟꯅ ꯄ꯭ꯔꯁꯤꯗꯦꯟꯠ, ꯏꯔꯣꯡ ꯖꯤꯂꯥ ꯄꯔꯤꯁꯗꯀꯤ ꯃꯦꯝꯕꯔ MD Iqbal, ꯋꯥꯕꯒꯥꯏ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯒꯤ ꯆꯦꯌꯔꯄꯔꯁꯟ ꯌꯨꯝꯅꯥꯝ ꯍꯦꯝꯆꯥꯟ, ꯍꯌꯦꯜ ꯍꯥꯡꯒꯨꯟ ꯒ꯭ꯔꯥꯝ ꯄꯟꯆꯥꯌꯠꯀꯤ ꯋꯥꯔꯗ ꯅꯝꯕꯔ 8ꯀꯤ ꯀꯦꯌꯔꯇꯦꯀꯔ ꯃꯦꯝꯕꯔ MV ꯁꯍꯤꯗꯨꯔ ꯔꯦꯍꯃꯟ, ꯋꯥꯔꯗ ꯅꯝꯕꯔ 7ꯒꯤ ꯀꯦꯌꯔꯇꯦꯀꯔ ꯃꯦꯝꯕꯔ MD ꯔꯐꯤꯎꯗꯤꯟ, GPSCꯒꯤ ꯂꯥꯏꯟ ꯗꯤꯄꯥꯔꯠꯃꯦꯟꯠꯀꯤ ꯅꯣꯃꯤꯅꯤ ꯂꯥꯏꯁ꯭ꯔꯝ ꯗꯤꯅꯦꯁ꯭ꯋꯔ, ꯁꯣꯁꯦꯜ ꯋꯥꯔꯀꯔꯁꯤꯡ MD ꯋꯥꯖꯤꯗ ꯁꯥꯍ, L ꯌꯥꯏꯃ, ꯔꯤꯇꯥꯌꯔꯗ MR MD ꯅꯍꯥꯆꯧꯕꯅ ꯒꯦꯁ꯭ꯠ ꯑꯣꯐ ꯑꯣꯅꯔꯁꯤꯡ ꯑꯣꯏꯈꯤ꯫ ꯊꯧꯔꯝ ꯑꯗꯨꯗ BJPꯗ ꯅꯧꯅ ꯆꯪꯂꯛꯂꯕꯁꯤꯡ ꯑꯗꯨꯕꯨ MLA doctor ꯎꯁꯝ ꯗꯦꯕꯦꯟꯅ BJPꯒꯤ ꯂꯦꯡꯌꯥꯟ ꯌꯥꯟꯗꯨꯅ ꯍꯔꯥꯎ ꯇꯔꯥꯝꯅ ꯑꯣꯛꯈꯤ ꯍꯥꯏꯔꯤ꯫ ꯉꯁꯤꯒꯤ ꯊꯧꯔꯝ ꯑꯗꯨꯗ MLA doctor ꯎꯁꯝ ꯗꯦꯕꯦꯟꯅ ꯃꯍꯥꯛꯄꯨ ꯅꯨꯡꯁꯤꯕꯤꯗꯨꯅ ꯅꯧꯅ BJPꯗ ꯆꯪꯂꯛꯂꯕꯁꯤꯡ ꯇꯔꯥꯝꯅ ꯑꯣꯛꯄꯒ ꯂꯣꯏꯅꯅ ꯊꯥꯒꯠꯄ ꯐꯣꯡꯗꯣꯛꯂꯗꯨꯅ ꯍꯥꯏꯈꯤꯕꯗ, ꯄꯣꯂꯤꯇꯤꯛꯁ ꯇꯧꯕ, ꯚꯣꯠ ꯂꯦꯞꯄ ꯑꯩꯈꯣꯏꯕꯨ ꯃꯤꯌꯥꯝꯅ ꯁꯧꯒꯠꯄꯤꯔꯕ, ꯅꯨꯡꯁꯤꯕꯤꯔꯕꯗꯤ ꯑꯩꯈꯣꯏꯒꯤ ꯍꯛꯆꯥꯡꯗ ꯌꯥꯎꯔꯤꯕ ꯍꯛꯆꯥꯡ ꯀꯌꯥꯠꯁꯤꯡ ꯑꯁꯤ ꯐꯥꯎꯕ ꯃꯤꯌꯥꯝꯒꯤꯅꯤ꯫ ꯔꯥꯖꯅꯤꯇꯤ ꯇꯧꯕ ꯑꯩꯈꯣꯏꯅ ꯄꯨꯛꯆꯦꯜ ꯁꯦꯡꯂꯛꯇ꯭ꯔꯕ, ꯃꯤꯌꯥꯝꯕꯨ ꯄꯦꯜꯍꯟꯕ ꯉꯝꯗ꯭ꯔꯕꯗꯤ ꯔꯥꯖꯅꯤꯇꯤ ꯋꯥꯂꯥ ꯀꯧꯗꯦ꯫ ꯃꯗꯨꯗꯤ ꯁꯛꯇꯤ ꯄꯥꯏꯔꯒ ꯃꯤꯌꯥꯝꯕꯨ ꯁꯥꯟꯅꯕ ꯀꯧꯏ꯫ ꯃꯗꯨꯗꯤ ꯑꯩ ꯄꯥꯝꯗꯦ꯫ ꯃꯍꯥꯛꯅ ꯃꯈꯥ ꯇꯥꯔꯗꯨꯅ ꯍꯥꯏ, ꯑꯍꯥꯟꯕ ꯏꯪ 2007ꯇ ꯋꯥꯕꯒꯥꯏ ꯀꯦꯟꯗ꯭ꯔꯒꯤ ꯃꯤꯍꯨꯠ ꯑꯣꯏꯕ ꯃꯇꯝꯗ ꯁꯦꯛꯃꯥꯏꯖꯤꯟꯗꯒꯤ ꯃꯥꯏꯕꯝ ꯀꯣꯟꯖꯤꯜ ꯐꯥꯎꯕꯒꯤ ꯆꯥꯎꯔꯥꯛꯅ ꯀꯤꯂꯣꯃꯤꯇꯔ 15 ꯈꯔ ꯍꯦꯟꯅ ꯁꯥꯡꯕ ꯂꯝꯕꯤ ꯑꯁꯤ PMGSYꯒꯤ ꯃꯈꯥꯗ ꯁꯦꯝꯅꯕ ꯄꯩꯁꯥ ꯁꯦꯡꯁꯟ ꯇꯧꯈꯤ, ꯑꯗꯨꯕꯨ ꯂꯝꯕꯤ ꯁꯦꯝꯕꯗꯤ ꯃꯍꯥꯛꯀꯤ ꯇꯔꯝ ꯂꯣꯏꯔꯒ ꯁꯦꯝꯈꯤꯕꯅꯤ꯫ ꯃꯍꯥꯛꯅ ꯏꯂꯦꯛꯁꯟꯗ ꯃꯥꯏꯊꯤꯔꯕ ꯃꯇꯨꯡꯗꯁꯨ ꯂꯝꯕꯤ ꯑꯁꯤ ꯁꯦꯝꯅꯕ ꯀꯟꯅ ꯍꯣꯠꯅꯗꯨꯅ ꯂꯥꯛꯈꯤ꯫ ꯃꯃꯥꯡꯒꯤ ꯏꯂꯦꯛꯁꯟꯗ ꯍꯥꯏꯔꯤꯕ ꯂꯝꯕꯤ ꯑꯁꯤ ꯁꯦꯝꯕ ꯉꯝꯗ꯭ꯔꯕꯗꯤ ꯃꯐꯝ ꯑꯁꯤꯗ ꯚꯣꯠ ꯈꯣꯝꯕ ꯂꯥꯛꯂꯣꯏ ꯍꯥꯏꯅ ꯃꯤꯌꯥꯝꯗ ꯐꯣꯡꯗꯣꯛꯈꯤꯕ ꯋꯥꯐꯝ ꯑꯃ ꯂꯩꯈꯤꯕꯅ ꯑꯦꯔꯤꯌꯥ ꯑꯁꯤꯗ ꯚꯣꯠ ꯈꯣꯝꯕ ꯆꯪꯂꯛꯈꯤꯗꯦ꯫ ꯑꯗꯨꯕꯨ ꯍꯧꯖꯤꯛ ꯁꯦꯛꯃꯥꯏꯖꯤꯟꯗꯒꯤ ꯃꯥꯏꯕꯝ ꯀꯣꯟꯖꯤꯜ ꯐꯥꯎꯕꯒꯤ ꯂꯝꯕꯤ ꯑꯁꯤ PMGSYꯒꯤ ꯃꯈꯥꯗ ꯕ꯭ꯂꯦꯛ ꯇꯣꯄꯤꯡ ꯇꯧꯗꯨꯅ ꯁꯦꯝꯂꯒꯅꯤ꯫ ꯂꯝꯕꯤ ꯑꯁꯤ ꯏꯂꯦꯛꯁꯟ ꯃꯃꯥꯡꯗ ꯁꯦꯝꯗ꯭ꯔꯕꯗꯤ ꯍꯟꯗꯛꯁꯨ ꯃꯐꯝ ꯑꯁꯤꯗ ꯚꯣꯠ ꯑꯃꯠꯇ ꯈꯣꯝꯖꯔꯣꯏ꯫ ꯍꯟꯗꯛ ꯁꯦꯝꯒꯗꯧꯔꯤꯕ ꯂꯝꯕꯤ ꯑꯁꯤ PMGSYꯒꯤ ꯃꯈꯥꯗ ꯊꯥꯗꯔꯛꯄ ꯄꯩꯁꯥꯗꯒꯤ ꯃꯍꯥꯛꯅ ꯑꯍꯦꯟꯕ ꯁꯦꯟꯐꯝ ꯍꯥꯞꯇꯨꯅ ꯌꯥꯝꯅ ꯀ꯭ꯋꯥꯂꯤꯇꯤ ꯂꯩꯅ ꯁꯦꯝꯒꯅꯤ ꯍꯥꯏꯈꯤ꯫ ꯚꯣꯠ ꯂꯦꯞꯄ ꯑꯩꯈꯣꯏꯒꯤꯗꯤ ꯑꯃꯈꯛ ꯂꯩꯖꯩꯌꯦꯕ꯫ ꯑꯩꯅ ꯆꯥꯔꯤꯕ ꯇꯣꯂꯣꯞ, ꯑꯩꯅ ꯄꯩꯁꯥ ꯈꯔ ꯐꯪꯖꯕꯗꯣ, ꯑꯩ ꯅꯨꯄꯤꯗ ꯁꯅꯥ ꯁꯟ ꯑꯃ ꯁꯥꯎ ꯍꯥꯏꯁꯦ ꯑꯩ ꯚꯣꯠ ꯁꯨꯡꯀꯨꯏ ꯂꯦꯞꯄ ꯁꯨꯡ ꯍꯥꯏꯗ꯭ꯔꯤꯕ꯫ "ꯑꯦ, ꯅꯨꯄꯤ ꯅꯪ ꯄꯩꯁꯥ ꯐꯪꯉꯦꯍꯦ, ꯁꯤ ꯉꯥꯁꯤꯝꯇ ꯆꯥꯎꯅꯦ", ꯉꯥ ꯑꯝꯇ ꯂꯩꯔ ꯄꯤꯗ꯭ꯔꯤꯕ꯫ ꯑꯗꯨꯕꯨ ꯄ꯭ꯔꯖꯥ ꯃꯤꯌꯥꯝꯅ ꯗꯣꯛꯇꯔꯗ ꯂꯩꯍꯧꯔꯦ, ꯑꯗꯨꯗ ꯅꯥꯍꯧꯔꯦ ꯍꯥꯏꯕ ꯃꯇꯝꯗꯗꯤ ꯑꯩꯗꯤ ꯌꯥꯝꯅ ꯉꯝꯕ ꯉꯝꯗꯕ 5000ꯗꯁꯨ 10ꯗꯁꯨ ꯑꯩ ꯍꯣꯁꯄꯤꯇꯥꯜꯗ ꯆꯠꯂ ꯊꯤꯜꯂꯝꯒꯅꯦꯕ꯫ ꯁꯤ ꯑꯩꯈꯣꯏꯗ ꯌꯥꯎꯖꯕ ꯒꯨꯟꯅꯦꯁꯦ꯫ ꯁꯤꯗ ꯈꯦꯝꯆꯥꯟ ꯍꯣꯏ ꯕꯕꯥꯁꯤꯅ ꯁꯨꯃꯥꯏꯅ ꯀꯤꯁꯤꯁꯤ ꯀꯤꯁꯜꯂꯒ ꯇꯤꯟ ꯍꯣꯟꯗꯅ ꯁꯨꯃꯥꯏꯅ ꯑꯩꯈꯣꯏꯒꯤ ꯈꯣꯝꯕ ꯂꯥꯛꯄ ꯐꯥꯎꯗ ꯏꯅꯥꯎ ꯈꯦꯝꯆꯥꯟ ꯍꯪꯕ ꯁ꯭ꯋꯥꯏꯗ ꯂꯥꯛꯀꯥꯟꯗ ꯃꯣꯏ ꯃꯅꯥꯛ ꯄꯨꯟ ꯄꯨꯊꯣꯛꯑꯦ ꯋꯥꯔꯤ ꯁꯥ꯫